ꯑꯃꯔꯣꯝꯗ ꯇꯤꯅꯥ ꯑꯃꯗꯤ ꯕꯣꯔꯤꯁ ꯃꯈꯣꯏ ꯑꯅꯤꯁꯨ ꯑꯗꯨꯛꯀꯤ ꯃꯇꯤꯛ ꯅꯨꯡꯁꯤꯅꯔꯛꯂꯤ꯫ ꯕꯣꯔꯤꯁꯅ, "ꯅꯨꯡꯁꯤꯕꯤ, ꯅꯪ ꯑꯩꯅ ꯍꯥꯏꯕꯗꯨ ꯀꯔꯝ ꯀꯥꯟꯗ ꯌꯥꯗꯣꯏꯅꯣꯕ?" ꯇꯤꯅꯥꯅ, "ꯀꯩꯒꯤꯅꯣ? ꯈꯪꯖꯤꯟꯅꯗꯕꯤꯒ ꯁꯥꯔꯤꯅꯤ ꯀꯥꯏꯅꯒ ꯑꯩꯅ ꯁꯥꯎꯔꯛꯇꯅ ꯐꯨꯗꯔꯛꯀꯅꯤꯍꯦ꯫" "ꯏ, ꯀꯩ ꯃꯔꯝꯒꯤ? ꯃꯥꯅ ꯋꯥꯗꯤ ꯃꯌꯦꯛ ꯁꯦꯡꯗꯕꯤ ꯍꯥꯏꯈꯩ ꯍꯥꯏꯔꯦ, ꯑꯗꯨꯒ ꯃꯤ ꯐꯨꯅꯤ ꯀꯥꯏꯅꯒ꯫ ꯅꯪ ꯑꯗꯨꯝ ꯑꯩꯅ ꯐꯨꯔꯛꯆꯅꯤ꯫" "ꯑꯥꯏ, ꯑꯥꯏ, ꯀꯩꯅꯣ ꯅꯪꯗꯤ ꯋꯥ ꯉꯥꯡꯕꯒ ꯌꯥꯝ ꯍꯩꯔꯝꯃꯤ ꯖꯥꯠꯅꯤꯅ꯫" "ꯑꯥꯎ, ꯍꯩꯖꯔꯦ ꯑꯩꯈꯣꯏ, ꯍꯩꯖꯔꯦ꯫ ꯅꯣꯏꯗ ꯁꯨꯝ ꯍꯩꯕ ꯌꯥꯄꯣꯟꯇꯦ ꯀꯩꯅꯣ꯫ ꯑꯩꯈꯣꯏꯁꯨ ꯅꯣꯡ ꯐꯥꯗꯣꯛꯇꯤ ꯌꯥꯏ ꯀꯩꯅꯣ꯫" "ꯅꯨꯄꯤ ꯅꯪ ꯉꯁꯤ ꯂꯤꯆꯩ ꯆꯥꯅꯤꯀꯣ꯫" ꯇꯤꯅꯥꯁꯨ ꯍꯟꯗꯦ, ꯃꯆꯤꯟꯗꯨ ꯍꯦꯛꯇ ꯈꯨꯝꯂꯛꯏ꯫ "ꯍꯩ ꯅꯨꯄꯥ, ꯅꯪꯁꯨ ꯂꯤꯆꯩ ꯆꯥꯅꯤꯀꯣ꯫" "ꯑꯥꯏ, ꯃꯁꯤ, ꯃꯁꯤ꯫" ꯇꯤꯅꯥꯁꯨ ꯃꯇꯧ ꯇꯝꯂꯛꯏ꯫ "ꯃꯁꯤ, ꯃꯁꯤ꯫" "ꯀꯩꯅꯣ ꯅꯪꯅ ꯁꯨꯝ ꯃꯇꯧ ꯇꯝꯂꯤꯗꯨꯕꯣ? ꯅꯪ ꯉꯁꯤ ꯁꯣꯏꯔꯣꯏꯗꯣꯏꯅꯦ꯫" "ꯀꯔꯤꯅꯣ ꯁꯣꯏꯔꯣꯏꯗꯣꯏꯕ, ꯍꯥ? ꯌꯥꯔꯦ, ꯑꯩ ꯊꯝꯃꯒꯦ ꯀꯣꯜꯒ ꯂꯣꯏꯅ꯫" "ꯀꯩꯒꯤꯅꯣ? ꯌꯥꯔꯣꯏ ꯊꯝꯕꯒ꯫" "ꯑꯩ ꯈꯪꯗꯦ ꯑꯝꯇꯒ꯫" ꯕꯣꯔꯤꯁ ꯋꯥꯒ ꯃꯈꯥ ꯇꯥꯕ ꯅꯪꯗꯦ, ꯀꯣꯜꯗꯨ ꯇꯤꯅꯥꯅ ꯐꯠ ꯍꯦꯛꯇ ꯀꯛꯈ꯭ꯔꯦ꯫ ꯕꯣꯔꯤꯁ ꯁꯥꯎꯅ, "ꯃꯁꯤ, ꯃꯁꯤ, ꯅꯨꯄꯤꯁꯤ ꯉꯁꯤ ꯑꯩꯅ ꯁꯥꯎꯔꯛꯇꯅꯅꯦ, ꯀꯣꯛ ꯍꯦꯛ ꯄꯨꯁꯤꯟꯗꯣꯏꯅꯦ ꯉꯁꯤ꯫" ꯁꯣꯝꯗ ꯁꯨꯔꯦꯁ ꯈꯣꯏꯁꯨ ꯔꯣꯃꯥꯟꯁ ꯀꯟꯅ ꯆꯠꯊꯔꯤ꯫ ꯑꯅꯤꯗꯨꯒꯤ ꯋꯥꯔꯤꯗꯨ ꯄꯨꯔꯥ ꯀꯩꯅꯣꯝꯅꯤ꯫ "ꯇꯥꯕ꯭ꯔꯣ ꯊꯣꯏ? ꯇꯥꯔꯤꯕꯣ ꯅꯪꯕꯣ?" ꯆꯟꯕꯤꯅ, "ꯍꯣ, ꯇꯥꯔꯦ, ꯇꯥꯔꯦ, ꯗꯗꯥ, ꯀꯩ ꯍꯥꯏꯒꯦ?" "ꯀꯩꯁꯨꯝ ꯍꯥꯏꯗꯦꯗ, ꯅꯪꯒꯤ ꯅꯁꯛꯇꯣ ꯁꯨꯝ ꯎꯅꯤꯡꯂꯛꯄ꯫" "ꯑꯣ, ꯑꯗꯣ ꯎꯔꯕꯣ?" "ꯎꯝ, ꯅꯪꯒꯤ ꯈꯣꯟꯖꯦꯜ ꯇꯥꯕꯗ ꯎꯕꯒ ꯆꯞ ꯃꯥꯟꯅꯔꯦ꯫" "ꯑꯌꯥ, ꯑꯁꯦꯡꯕꯩꯔꯣ ꯗꯗꯥ?" "ꯎꯝ, ꯃꯥꯅꯦ ꯊꯣꯏ꯫ ꯑꯗꯣ ꯗꯗꯥ ꯋꯥ ꯑꯝꯇ ꯍꯥꯏꯒꯦꯗꯅ꯫" "ꯎꯝ, ꯍꯥꯏꯌꯣ, ꯀꯩ ꯋꯥꯅꯣ ꯗꯗꯥ? ꯑꯗꯨꯝ ꯍꯥꯏꯌꯣ, ꯁꯤꯕ꯫" "ꯑꯁ, ꯂꯩꯔꯒ ꯇꯥꯏꯍꯦ꯫ ꯋꯥ, ꯉꯥꯎꯔꯦ ꯑꯩ, ꯉꯥꯎꯔꯦ꯫" ꯆꯟꯕꯤ ꯃꯔꯧ ꯂꯩꯅ ꯃꯣꯃꯣꯟ ꯅꯣꯛꯏ, ꯑꯗꯨꯒ, "ꯗꯗꯥꯅ ꯂꯩꯔꯒ ꯇꯥꯏ ꯍꯥꯏꯗꯣ ꯑꯩꯅ ꯗꯗꯥꯗ ꯁꯤꯕ ꯀꯥꯏꯅ ꯍꯥꯏꯕꯁꯤꯗꯔꯕ?" "ꯎꯝ, ꯃꯥꯅꯦ, ꯑꯗꯨꯗ ꯅꯠꯇ꯭ꯔꯗꯤ ꯀꯩꯗ ꯑꯣꯏꯗꯣꯏꯅꯣ?" "ꯏꯁ, ꯑꯗꯣ ꯀꯩ ꯋꯥꯅꯣ ꯍꯥꯏꯅꯤꯗꯣ ꯍꯥꯏꯔꯣꯗꯅ ꯗꯗꯥ꯫" "ꯑꯗꯨꯔꯣ, ꯏꯕꯥꯅꯤꯅꯦ ꯆꯦꯜꯂꯁꯦ ꯍꯥꯏꯕ꯫ ꯑꯩ ꯏꯊꯟꯗ ꯂꯩꯕꯗ ꯌꯥꯝ ꯋꯥꯔꯦꯕ ꯅꯪꯕꯣ꯫" "ꯏ, ꯗꯗꯥ, ꯋꯥꯆꯣꯏꯗꯣ ꯈꯤꯠ ꯉꯥꯡꯂꯛꯀꯅꯨꯀꯣ꯫ ꯑꯩꯅꯦ ꯑꯉꯥꯡꯒ ꯑꯣꯏꯖꯔꯤ꯫" "ꯀꯩꯅꯣ, ꯏꯕꯥꯅꯤꯅ ꯆꯦꯟꯕꯒ ꯅꯪ ꯑꯉꯥꯡ ꯑꯣꯏꯕꯒ ꯀꯔꯤ ꯃꯔꯤ ꯂꯩꯅꯒꯦ? ꯀꯩꯝ ꯈꯜꯂꯨꯅꯨꯁꯦ꯫ ꯍꯧꯖꯤꯛꯇꯤꯅꯦ, ꯀ꯭ꯂꯥꯁ 6, 7, 8 ꯁ꯭ꯋꯥꯏꯁꯤꯗꯅꯦ ꯃꯌꯨꯝ ꯂꯣꯏꯅ ꯄꯥꯟꯅꯔꯕꯅꯤ ꯅꯠꯇ꯭ꯔꯒ ꯆꯦꯟꯅꯔꯕꯅꯤ꯫ ꯑꯗꯨꯒ ꯑꯅꯤꯁꯤ ꯅꯠꯇ꯭ꯔꯒꯅꯅꯦ ꯅꯨꯄꯥ ꯀꯣꯏꯅꯕ, ꯅꯨꯄꯥ ꯑꯣꯏꯔꯒꯅ ꯅꯨꯄꯤ ꯀꯣꯏꯅꯕ, ꯁꯤꯃꯗꯤ ꯀꯝꯄꯜꯁꯔꯤꯅꯦ꯫" "ꯑꯣ, ꯗꯗꯥꯗꯤ ꯌꯥꯝꯅ ꯈꯪꯉꯤꯅ꯫ ꯅꯠꯇꯦ, ꯗꯗꯥ ꯅꯪꯕꯨ ꯁꯤꯒꯨꯝꯕꯒꯤ ꯃꯔꯝꯗ ꯊꯤ ꯍꯨꯝ ꯇꯧ ꯂꯩꯔꯕꯣꯕ?" ꯑꯃꯨ ꯈꯔ ꯇꯞꯊꯅ, "ꯌꯥꯝꯅ ꯈꯪꯂꯕꯒꯤ ꯃꯑꯣꯡꯗꯒ ꯃꯤꯒꯤ ꯅꯨꯄꯥ ꯅꯨꯄꯤ ꯀꯣꯏꯅꯕ ꯊꯤ ꯂꯩꯔꯕ ꯈꯪꯗꯦ꯫ ꯃꯁꯤꯒꯤ ꯀꯩꯀꯩ ꯃꯥꯟꯕ ꯑꯩꯒꯤ ꯏꯋꯥ ꯃꯥꯏꯁꯥꯏꯁꯤ꯫" "ꯀꯩ ꯍꯥꯏꯕ?" "ꯑꯣ, ꯌꯥꯝ ꯄꯛꯇ꯭ꯔꯦ ꯍꯥꯏꯕ, ꯌꯥꯝꯅ ꯈꯪꯕ ꯁꯥꯔꯅꯨ ꯍꯥꯏꯕ꯫" "ꯑꯦ, ꯊꯥꯖꯗ ꯃꯥꯜꯂꯤꯅꯦ꯫ ꯀꯩꯅꯣ, ꯑꯁꯦꯡꯕꯅꯦ ꯑꯩꯅ ꯍꯥꯏꯔꯤꯁꯦ꯫ ꯀꯔꯤ, ꯑꯩꯈꯣꯏ ꯃꯅꯥꯛꯀꯤ ꯃꯥꯝꯇꯣꯟꯆꯥꯒꯤ ꯃꯆꯥ ꯅꯨꯄꯤ, ꯀꯔꯤ, ꯏꯆꯟꯇꯣꯝꯕꯤ ꯍꯥꯏꯗꯣ, ꯀ꯭ꯂꯥꯁ 7ꯗꯅꯦ ꯃꯌꯨꯝ ꯄꯥꯟꯈ꯭ꯔꯤꯁꯦ꯫ ꯍꯧꯖꯤꯛꯇꯤ ꯃꯆꯥ ꯑꯅꯤ ꯁꯨꯈ꯭ꯔꯦ꯫" "ꯑꯁ, ꯑꯁ, ꯇꯥꯕꯗ ꯋꯥꯕ ꯋꯥ ꯉꯥꯛꯇ ꯑꯣꯏꯅ ꯇꯧꯔꯗꯅ꯫ ꯇꯥꯅꯤꯡꯗꯕꯅ꯫" "ꯑꯣꯏ, ꯅꯨꯄꯤ, ꯅꯪꯀꯣ꯫" ꯆꯟꯕꯤ ꯁꯥꯎꯔꯞ ꯇꯧꯅ, "ꯀꯩꯅꯣ, ꯑꯣꯏ ꯀꯥꯏꯗꯤ ꯍꯥ? ꯀꯩꯅꯣꯕ ꯑꯣꯏ ꯍꯥꯏꯁꯦ?" "ꯑꯗꯨꯔꯣ? ꯑꯣꯏ ꯍꯥꯏꯗꯤ I love you ꯍꯥꯏꯅꯤ, I love you꯫ ꯀꯔꯤ, ꯅꯣꯏ ꯀꯣꯔꯤꯌꯥꯟꯗꯅ ꯁꯪꯍꯦꯡ ꯍꯥꯏꯕ꯭ꯔꯥ, ꯁꯔꯥꯡꯒꯦ ꯍꯥꯏꯕ꯭ꯔꯥ, ꯀꯩꯅꯣ ꯑꯗꯨꯗꯨꯅꯤꯗ꯫" "ꯑꯣ, ꯆꯨꯝꯂꯕꯣ?" "ꯈꯪꯗꯦ ꯑꯩꯁꯨ, ꯆꯨꯝꯂꯝꯃꯅꯤ ꯃꯥ ꯍꯥꯏꯗꯣ꯫" ꯆꯟꯕꯤ ꯉꯛꯅ, "ꯏ, ꯀꯔꯤꯅꯣ ꯃꯥꯅ ꯍꯥꯏꯗꯣ ꯍꯥꯏꯗꯤ? ꯑꯁ, ꯗꯗꯥ ꯅꯪ ꯉꯥꯎꯔꯦ, ꯅꯪ ꯌꯥꯔꯔꯣꯏ ꯗꯗꯥ, ꯅꯪꯅꯦ ꯉꯥꯏꯍꯥꯛꯇ ꯇꯨꯝꯂꯨꯆꯣ꯫" "ꯑꯁ, ꯍꯣꯏ, ꯇꯨꯝꯂꯨꯔꯒꯦ, ꯑꯁꯦꯡꯕꯩꯁꯨ꯫ ꯑꯗꯣ, ꯊꯣꯏ, ꯄꯞꯄꯤ ꯑꯝꯇ ꯇꯧꯔꯛꯑꯣ꯫" "ꯍꯣꯏ, ꯍꯣꯏ꯫ ꯌꯥꯔꯕ?" "ꯌꯥꯔꯦ, ꯌꯥꯔꯦ꯫ ꯑꯗꯣ, ꯇꯨꯝꯃꯒꯦꯀꯣ꯫" "ꯕꯕꯥꯏ, ꯄꯞꯄꯤꯗ ꯆꯣꯞꯄ꯫" ꯑꯅꯤꯗꯨ ꯍꯔꯥꯎ ꯍꯔꯥꯎꯅ ꯀꯣꯜ ꯊꯝꯅꯈ꯭ꯔꯦ꯫ ꯂꯥꯏꯖ ꯃꯈꯥꯗ ꯐꯝꯂꯝꯕꯗꯒꯤ ꯀꯩꯅꯣꯝꯃ ꯅꯤꯡꯁꯤꯡꯂꯛꯇꯨꯅ ꯃꯊꯛꯇ ꯃꯥꯒꯤ ꯀꯥ ꯇꯝꯅ ꯄ꯭ꯔꯞ ꯄ꯭ꯔꯞ ꯆꯪꯂꯛꯏ꯫ ꯀꯥ ꯃꯅꯨꯡ ꯍꯦꯛ ꯆꯪꯂꯛꯄꯒ ꯂꯥꯏꯖ ꯃꯥꯒꯤ ꯉꯔꯥꯡ ꯄꯤꯔꯛꯈꯤꯕ ꯒꯤꯐ ꯊꯝꯂꯤꯕ ꯑꯗꯣꯝꯗ ꯆꯪꯂꯛꯇꯨꯅ, "ꯀꯩꯅꯣ ꯑꯩꯕꯨ ꯉꯔꯥꯡ ꯀꯗꯥꯏꯗ ꯊꯝꯈ꯭ꯔꯖꯥꯠꯅꯣ? ꯃꯔꯥꯡ ꯃꯔꯥꯡꯗꯨꯗ ꯑꯩ ꯚꯥꯞ ꯑꯣꯏꯔꯨꯗ꯭ꯔꯦ ꯍꯥꯏꯋꯥꯅꯦ꯫ ꯑꯩ ꯀꯣꯛꯀ ꯉꯥꯎꯔꯦꯗ꯫" ꯑꯁꯤ ꯍꯥꯏꯔꯒ ꯂꯥꯏꯖ ꯄꯣꯠ ꯆꯩꯁꯤꯡꯗꯨ ꯃꯊꯪ ꯃꯊꯪ ꯑꯣꯠꯂꯤ꯫ ꯊꯤꯕ ꯌꯥꯕ ꯊꯤꯔꯦ, ꯑꯗꯨꯕꯨ ꯃꯥꯅ ꯊꯤꯖꯔꯤꯕ ꯄꯣꯠꯁꯛ ꯑꯗꯨꯗꯤ ꯐꯪꯗ꯭ꯔꯦ꯫ ꯂꯥꯏꯖ ꯅꯨꯡꯉꯥꯏꯇꯅ, "ꯑꯁ, ꯑꯩꯅ ꯇꯧꯔꯤꯁꯤꯕꯨ ꯃꯤ ꯇꯥꯝꯆꯥꯅ ꯐꯖꯅ ꯊꯝꯖꯤꯜꯂꯣ, ꯍꯣꯔꯦꯟ ꯍꯥꯡꯗꯣꯛꯂꯒ ꯌꯦꯡꯉꯨꯆꯣ ꯍꯥꯏꯔꯛꯈꯤꯕꯅꯦꯕ꯫ ꯑꯗꯨꯒ ꯑꯩꯅ ꯀꯗꯥꯏꯗ ꯊꯝꯈ꯭ꯔꯤꯅꯣꯕ? ꯑꯁ, ꯑꯩ ꯀꯣꯛꯁꯤꯕꯨ ꯀꯔꯝꯕ ꯀꯣꯛ ꯃꯈꯜ ꯑꯣꯏꯖꯥꯠꯅꯣ, ꯌꯥꯝꯅ ꯀꯥꯎꯒꯟꯕꯁꯤꯕꯣ?" ꯂꯥꯏꯖ ꯃꯁꯥꯅ ꯃꯁꯥꯗ ꯃꯊꯟꯇ ꯄꯪꯆꯩꯗ ꯆꯩꯖꯔꯤ꯫ ꯂꯥꯏꯖ ꯌꯥꯝ ꯅꯨꯡꯉꯥꯏꯇꯕ ꯄꯣꯛꯂꯛꯏ ꯃꯁꯥꯗ꯫ ꯂꯥꯏꯖ ꯉꯥꯏꯍꯥꯛꯇꯪ ꯇꯨꯃꯤꯟꯅ ꯂꯩꯔꯨꯔꯕ ꯃꯇꯨꯡ ꯃꯥꯒꯤ ꯇꯦꯕꯜ ꯂꯣꯝꯗ ꯁꯠ ꯌꯦꯡꯂꯛꯏ꯫ ꯎꯔꯦ, ꯌꯦꯡꯂꯨꯕꯗ ꯐꯖꯔꯕ ꯕꯣꯛꯁ ꯃꯆꯥ ꯑꯃ ꯂꯩꯕꯗꯨ꯫ ꯑꯗꯨꯕꯨꯅꯤ ꯂꯥꯏꯖꯅ ꯉꯁꯥꯏꯗꯒꯤ ꯊꯤꯔꯤꯕ꯫ ꯕꯣꯛꯁꯇꯨꯕꯨ ꯎꯕꯗ ꯍꯔꯥꯎꯅ ꯆꯪꯁꯤꯜꯂꯤ꯫ "ꯑꯁ, ꯑꯩꯅꯒ ꯁꯣꯝꯗ ꯊꯤꯔꯨꯔꯤ, ꯑꯗꯨꯒ ꯅꯪꯅ ꯁꯤꯗ ꯅꯨꯡꯉꯥꯏꯅ꯫ ꯃꯥꯟꯅꯖꯩꯗꯦꯀꯣ ꯗ꯭ꯔꯨꯕꯥꯁꯥ ꯍꯅꯨꯕꯗꯨꯒ꯫ ꯑꯗꯣ ꯍꯅꯨꯖꯔꯁꯨ ꯅꯨꯡꯁꯤꯅꯦꯍꯦ꯫ ꯑꯩ ꯃꯥꯒꯤ ꯋꯥꯈꯜꯗ ꯉꯥꯎꯔꯦ꯫" ꯂꯥꯏꯖ ꯄꯦꯀꯤꯡ ꯇꯧꯔꯤꯕ ꯕꯣꯛꯁ ꯃꯆꯥꯗꯨ ꯇꯞꯅ ꯈꯣꯛꯄ ꯍꯧꯏ꯫ "ꯀꯩꯕꯨ ꯑꯣꯏꯗꯣꯏꯖꯥꯠꯅꯣ ꯗꯥꯝꯆꯥꯒꯤꯁꯤꯕꯣ?" ꯕꯣꯛꯁ ꯃꯆꯥꯗꯨꯗ ꯄꯦꯀꯤꯡ ꯇꯧꯔꯤꯗꯨ ꯄ꯭ꯂꯥꯁꯇꯤꯛ ꯄꯦꯄꯔꯅ ꯑꯃꯨꯛꯇꯣꯏꯕ ꯂꯣꯏꯔꯦ ꯌꯦꯠꯂꯤꯕ ꯃꯌꯥꯝꯗꯨ꯫ "ꯑꯁ, ꯀꯔꯤꯅꯣ ꯁꯤꯕꯣ? ꯈꯣꯛꯂꯤꯈꯩ ꯍꯦꯛ ꯂꯣꯏꯕ ꯅꯥꯏꯗꯦ ꯍꯥꯏꯋꯥꯅꯤ꯫" ꯁꯨꯝ ꯈꯣꯛꯂꯛꯄꯗ ꯌꯥꯝ ꯄꯤꯛꯄ ꯐꯣꯇꯣ ꯑꯃ ꯌꯥꯎꯔꯝꯃꯤ꯫ ꯂꯥꯏꯖ ꯐꯣꯇꯣꯗꯨꯅ ꯃꯨꯟꯅ ꯌꯦꯡꯂꯦ꯫ ꯐꯣꯇꯣꯗꯨꯗ ꯌꯥꯎꯔꯤꯕꯗꯨ ꯑꯉꯥꯡ ꯅꯨꯄꯥ ꯑꯃꯒꯤ ꯃꯁꯛ ꯌꯥꯝ ꯅꯨꯡꯁꯤꯕ ꯑꯃꯅꯤ꯫ ꯑꯗꯨꯒ ꯐꯣꯇꯣꯗꯨꯒꯤ ꯃꯅꯤꯡꯗꯅ "ꯏꯕꯥꯅꯤꯒꯤ ꯏꯆꯥ ꯊꯣꯏꯕ ꯏꯕꯨꯡꯉꯣ ꯑꯆꯧꯕ" ꯍꯥꯏꯅ ꯊꯥꯔꯝꯃꯤ꯫ ꯂꯥꯏꯖ ꯃꯗꯨ ꯄꯥꯔꯨꯕꯗꯒꯤ ꯅꯣꯛꯅꯤꯡꯂꯨꯔꯕ ꯃꯥꯜꯂꯦ, ꯈꯔ ꯈꯖꯤꯛ ꯅꯣꯛꯏ꯫ ꯑꯗꯨꯒ ꯑꯃꯨꯛ ꯃꯈꯥ ꯇꯥꯅ ꯄ꯭ꯂꯥꯁꯇꯤꯛ ꯄꯦꯄꯔꯗꯨ ꯈꯣꯛꯄ ꯍꯧꯏ꯫ ꯄ꯭ꯂꯥꯁꯇꯤꯛ ꯄꯦꯄꯔꯗꯨꯒꯤ ꯃꯌꯥꯏꯗꯨ ꯂꯣꯏꯈ꯭ꯔꯒ ꯕꯣꯛꯁ ꯑꯃꯁꯨ ꯌꯥꯎꯔꯝꯃꯤ꯫ ꯕꯣꯛꯁꯇꯨꯒꯤ ꯃꯊꯛꯇ "ꯁꯤꯅ ꯑꯩꯒꯤ ꯊꯋꯥꯏꯒꯤ ꯏꯕꯨꯡꯉꯣ ꯑꯆꯧꯕꯒꯤ ꯃꯃꯥꯒꯤꯅꯦ" ꯑꯁꯨꯝꯅ ꯏꯔꯝꯃꯤ꯫ ꯂꯥꯏꯖꯗꯤ ꯋꯥꯍꯩꯁꯤꯡꯗꯨ ꯄꯥꯔꯒ ꯃꯊꯟꯇ ꯍꯦꯛ ꯏꯀꯥꯏꯖꯕ ꯐꯥꯎꯔꯛꯄꯒꯨꯝ ꯇꯧꯏ꯫ ꯕꯣꯛꯁꯇꯨ ꯍꯥꯡꯗꯣꯛꯇꯨꯅ ꯌꯦꯡꯂꯨꯕꯗ ꯈꯨꯗꯣꯞ ꯄꯤꯛꯇꯛ ꯇꯧꯕ ꯃꯑꯣꯡ ꯌꯥꯝꯅ ꯇꯥꯕ ꯑꯃ ꯌꯥꯎꯔꯝꯃꯤ꯫ ꯑꯗꯨꯒ ꯈꯨꯗꯣꯞꯇꯨꯒꯤ ꯃꯊꯛꯋꯥꯏꯗ ꯑꯦꯜ ꯁꯦꯞ ꯑꯃ ꯍꯛꯂꯤ꯫ ꯂꯥꯏꯖ ꯃꯣꯃꯣꯟ ꯅꯣꯛꯇꯨꯅ, "ꯑꯌꯥ, ꯀꯩꯅꯣ ꯁꯤꯗꯤ? ꯐꯖꯩ꯫" ꯈꯨꯗꯣꯞꯇꯨꯗꯅꯤ ꯃꯥꯅ ꯇꯧꯔꯤꯗꯨ꯫ ꯂꯥꯏꯖ ꯈꯨꯗꯣꯞꯇꯨ ꯃꯈꯨꯠ ꯑꯣꯏꯒꯤ ꯈꯨꯅꯤꯡꯊꯧꯗ ꯁꯤꯖꯤꯜꯂꯤ꯫ ꯑꯗꯨꯒ ꯃꯈꯨꯠꯇꯨ ꯑꯃꯨꯛ ꯇꯤꯡꯊꯣꯛꯂꯒ ꯌꯦꯡꯖꯩ꯫ "ꯐꯖꯔꯦꯍꯦ, ꯗꯥꯝꯆꯥ, ꯅꯪꯒꯤ ꯒꯤꯐꯁꯤ ꯑꯩ ꯄꯥꯝꯃꯤ꯫ ꯑꯗꯣ ꯃꯀꯨ ꯈꯣꯛꯅꯕ ꯍꯣꯠꯅꯕꯗꯗꯤ ꯁꯤꯒꯦ ꯇꯧꯏꯍꯦ꯫" ꯋꯥꯍꯩ ꯈꯔꯁꯤ ꯃꯆꯤꯟꯗ ꯁꯣꯟꯖꯗꯨꯅ ꯃꯣꯃꯣꯟ ꯃꯣꯃꯣꯟ ꯅꯣꯛꯇꯨꯅ ꯂꯩ꯫ ꯅꯨꯃꯤꯠ ꯅꯤꯅꯤꯃꯨꯛ ꯍꯧꯈ꯭ꯔꯦ꯫ ꯖꯦꯛ ꯂꯥꯏꯖꯗ ꯍꯪꯒꯦꯗꯤ ꯈꯜꯂꯤ, ꯑꯗꯨꯕꯨ ꯍꯦꯛꯇ ꯉꯝꯗꯦ꯫ ꯖꯦꯛ ꯍꯟꯗꯛꯇꯤ ꯃꯥꯒꯤ ꯊꯃꯣꯏꯗ ꯂꯩꯔꯝꯕ ꯋꯥꯔꯣꯜ ꯄꯨꯝꯕ ꯂꯥꯏꯖꯗ ꯐꯣꯡꯗꯣꯛꯂꯒꯦ ꯍꯥꯏꯅ ꯆꯞ ꯌꯨꯡꯅ ꯈꯪꯈ꯭ꯔꯦ꯫ ꯅꯨꯃꯤꯠꯇꯨ ꯁ꯭ꯀꯨꯜ ꯁꯨꯇꯤ ꯊꯥꯔꯕ ꯃꯇꯨꯡ ꯖꯦꯛ ꯒꯦꯠꯇ ꯂꯥꯏꯖꯕꯨ ꯊꯣꯛꯂꯛꯄ ꯉꯥꯏꯔꯤ꯫ ꯇꯥꯟ ꯆꯥꯅ ꯂꯥꯏꯖꯁꯨ ꯔꯣꯁꯂꯤꯟꯈꯣꯏ ꯊꯥꯖꯍꯣꯏꯒ ꯄꯨꯂꯞ ꯊꯣꯛꯃꯤꯟꯅꯔꯛꯏ꯫ ꯂꯥꯏꯖꯅ, "ꯍꯟꯕꯤꯔꯣꯅꯦ ꯃꯌꯥꯝ ꯑꯗꯨꯗꯤ꯫ ꯍꯣꯏ, ꯍꯣꯏ, ꯑꯗꯨꯗꯤ ꯅꯪ ꯂꯩꯕꯤꯍꯧꯈꯣꯅꯦ, ꯅꯣꯏ ꯃꯪꯂꯥꯟꯗꯣ ꯉꯥꯏꯍꯧꯔꯣꯕ꯫" ꯂꯥꯏꯖ ꯅꯣꯛꯇꯨꯅ, "ꯍꯣꯏ, ꯍꯣꯏ꯫" ꯃꯃꯥꯟꯅꯕꯤꯁꯤꯡꯗꯨꯁꯨ ꯂꯣꯏꯅ ꯆꯠꯅꯈ꯭ꯔꯦ꯫ ꯂꯥꯏꯖ ꯃꯊꯟꯇ ꯇꯣꯝꯊꯤꯟꯕꯨ ꯂꯥꯛꯄ ꯉꯥꯏꯔꯤ꯫ ꯖꯦꯛꯁꯨ ꯂꯥꯏꯖꯒꯤ ꯃꯅꯥꯛꯇ ꯆꯪꯁꯤꯜꯂꯛꯇꯨꯅ, "ꯑꯦ, ꯂꯥꯏꯖ, ꯍꯟꯗ꯭ꯔꯤꯕꯣ?" "ꯍꯟꯗ꯭ꯔꯤꯌꯦ, ꯅꯪꯁꯨꯔꯣ?" "ꯑꯧ, ꯑꯗꯣ ꯀꯩꯅꯣꯝꯇ ꯍꯥꯏꯒꯦ꯫" "ꯀꯩꯅꯣ ꯍꯥꯏꯌꯣ꯫" ꯖꯦꯛ ꯁꯣꯔꯗꯨ ꯁꯥꯡꯅ ꯍꯣꯟꯗꯣꯛꯂꯒ ꯋꯥ ꯍꯥꯏꯒꯦ ꯍꯦꯛ ꯇꯧꯕꯒ ꯂꯥꯏꯖꯅ, "ꯖꯦꯛ, ꯁꯠ ꯍꯥꯏꯔꯣ, ꯑꯩ ꯂꯧꯕ ꯂꯥꯛꯑꯦ꯫" ꯇꯣꯝꯊꯤꯟ ꯆꯪꯁꯤꯜꯂꯛꯇꯨꯅ, "ꯂꯥꯛꯑꯣꯗꯅ, ꯑꯃꯨꯛ ꯀꯅꯥ ꯌꯦꯡꯂꯤꯒꯦ?" ꯖꯦꯛꯁꯨ ꯍꯥꯏꯔꯝꯒꯦ ꯈꯟꯕ ꯋꯥꯗꯨ ꯍꯥꯏꯗꯕꯤ ꯇꯥꯟꯗꯨꯝ ꯐꯅ ꯆꯥꯟꯅꯔꯦ ꯈꯜꯂꯗꯨꯅ ꯃꯥꯁꯨ ꯆꯪꯁꯤꯜꯂꯛꯏ꯫ ꯇꯣꯝꯊꯤꯟ ꯖꯦꯛꯇ ꯌꯦꯡꯂꯗꯨꯅ, "ꯑꯦ, ꯀꯅꯥ ꯅꯪꯅ?" ꯖꯦꯛ ꯌꯥꯝꯅ ꯇꯞꯅ, "ꯇꯥꯃꯣ ꯍꯥꯏꯒꯗ꯭ꯔꯥ ꯀꯔꯤꯅꯣ, ꯑꯩ ꯂꯥꯏꯖꯒꯤ ꯃꯃꯥꯟꯅꯕꯅꯦ꯫" ꯇꯣꯝꯊꯤꯟꯅ, "ꯑꯣ꯫" ꯖꯦꯛ ꯂꯥꯏꯖꯗ ꯌꯦꯡꯂꯒ, "ꯂꯥꯏꯖ, ꯀꯅꯥꯅꯣ ꯇꯥꯃꯣꯁꯤꯕꯣ? ꯅꯠꯇ꯭ꯔꯒ ꯅꯣꯏꯒꯤ ꯅꯕꯨꯡꯂꯣ?" ꯂꯥꯏꯖ ꯈꯨꯝꯗꯕꯤ ꯇꯣꯝꯊꯤꯟꯗ ꯍꯥꯏꯔꯞ ꯌꯦꯡꯂꯛꯏ꯫ ꯇꯣꯝꯊꯤꯟꯁꯨ ꯌꯦꯡꯂꯛꯏ꯫ ꯂꯥꯏꯖꯅ, "ꯖꯦꯛ, ꯃꯥꯁꯤ ꯑꯩꯒꯤ ꯕꯣꯏꯐ꯭ꯔꯦꯟ꯫" ꯇꯣꯝꯊꯤꯟ ꯂꯥꯏꯖꯒꯤ ꯋꯥꯗꯨ ꯇꯥꯕꯗ ꯅꯣꯛꯐꯦꯠ ꯇꯧꯏ꯫ ꯁꯣꯝꯗ ꯖꯦꯛꯇꯤ ꯃꯥꯅ ꯈꯜꯂꯤꯗꯨ ꯆꯞ ꯆꯥꯅ ꯊꯣꯛꯂꯝꯕꯗꯨꯗ ꯖꯦꯛ ꯍꯥꯏꯐꯝ ꯇꯧꯐꯝ ꯈꯪꯗꯅ ꯃꯥꯒꯤ ꯊꯃꯣꯏꯗꯨ ꯄꯨꯕ ꯊꯥꯡꯕ ꯉꯝꯂꯣꯏꯗꯕ ꯄꯣꯠꯂꯨꯝ ꯑꯃ ꯄꯨꯕꯒ ꯆꯞ ꯃꯥꯟꯅꯔꯦ꯫ ꯖꯦꯛꯀꯤ ꯊꯃꯣꯏ ꯃꯆꯦꯠ ꯀꯌꯥ ꯊꯣꯛꯅ ꯀꯥꯏꯈꯤꯕꯒꯨꯝ ꯇꯧꯔꯦ꯫ ꯖꯦꯛ ꯋꯥ ꯂꯥꯡꯒ ꯑꯝꯇ ꯉꯥꯡꯈꯤꯗ꯭ꯔꯦ, ꯇꯨꯃꯤꯟꯅ ꯑꯗꯨꯝ ꯂꯩ꯫ ꯂꯥꯏꯖ ꯖꯦꯛꯇ ꯑꯣꯟꯁꯤꯜꯂꯛꯇꯨꯅ, "ꯑꯗꯨ ꯖꯦꯛ, ꯑꯩꯈꯣꯏ ꯆꯠꯂꯒꯦꯀꯣ, ꯅꯪꯁꯨ ꯍꯜꯂꯣ, ꯊꯦꯡꯉꯅꯤ꯫ ꯗꯥꯝꯆꯥ, ꯆꯠꯂꯁꯤꯔꯥ?" ꯇꯣꯝꯊꯤꯟ ꯖꯦꯛꯀꯤ ꯃꯅꯥꯛꯇ ꯆꯪꯁꯤꯜꯂꯛꯇꯨꯅ, "ꯑꯗꯨꯗꯤ ꯑꯃꯨꯛ ꯆꯠꯂꯨꯈꯤꯒꯦꯅꯦꯀꯣ꯫" ꯖꯦꯛ ꯋꯥꯒ ꯑꯝꯇ ꯉꯥꯡꯗꯦ, ꯃꯉꯛꯇꯨ ꯍꯥꯏꯔꯞ ꯅꯣꯝꯃꯤ꯫ ꯇꯣꯝꯊꯤꯟꯒ ꯂꯥꯏꯖꯒꯁꯨ ꯍꯔꯥꯎ ꯍꯔꯥꯎꯅ ꯆꯠꯃꯤꯟꯅꯈ꯭ꯔꯦ꯫ ꯖꯦꯛꯇꯤ ꯃꯥꯒꯤ ꯊꯃꯣꯏꯗꯨ ꯃꯆꯦꯠ 10 ꯊꯣꯛꯅ ꯀꯥꯏꯔꯦ꯫ ꯀꯔꯝꯕ ꯃꯤꯑꯣꯏꯅꯕꯨ ꯅꯨꯡꯉꯥꯏꯒꯅꯤ ꯑꯁꯤꯒꯨꯝꯂꯕ ꯊꯧꯗꯣꯛ ꯑꯁꯤ? ꯅꯣꯏ ꯑꯩꯈꯣꯏꯗ ꯑꯣꯏꯔꯕꯁꯨ ꯅꯨꯡꯉꯥꯏꯔꯣꯏ꯫ ꯅꯨꯡꯉꯥꯏꯇꯕ ꯃꯌꯥꯝꯁꯤꯡꯗꯨꯅ ꯈꯥꯡꯕ ꯉꯝꯗ꯭ꯔꯗꯨꯅ ꯃꯤꯠꯇꯒꯤ ꯄꯤ ꯐꯥꯎꯕ ꯇꯥꯔꯛꯀꯅꯤ꯫ ꯑꯗꯨꯕꯨ ꯅꯨꯄꯥꯗ ꯅꯨꯄꯥ ꯊꯣꯛꯄ ꯑꯈꯥꯡ ꯀꯟꯕ ꯖꯦꯛꯇꯤ ꯃꯗꯨꯒꯤ ꯃꯍꯨꯠ ꯇꯥꯏꯑꯣꯟꯅꯕꯗ ꯃꯥꯒꯤ ꯅꯣꯛꯃꯤ ꯅꯣꯛꯃꯤꯕ ꯃꯥꯏꯊꯣꯡꯗꯨ ꯑꯗꯨꯃꯛ ꯅꯣꯛꯇꯨꯅ ꯃꯥꯁꯨ ꯒꯥꯔꯤ ꯊꯧꯗꯨꯅ ꯃꯌꯨꯝꯂꯣꯝꯗ ꯍꯟꯈ꯭ꯔꯦ꯫ ꯍꯜꯂꯛꯄꯒꯤ ꯂꯝꯕꯦꯟꯗꯅꯤ ꯇꯣꯝꯊꯤꯟ꯫ "ꯀꯩꯅꯣ, ꯉꯁꯥꯏꯒꯤ ꯅꯨꯄꯥꯗꯨ ꯀꯅꯥꯅꯣ? ꯑꯝꯇ ꯐꯖꯅ ꯍꯥꯏꯔꯛꯑꯣ꯫" "ꯑꯩꯈꯣꯏ ꯀ꯭ꯂꯥꯁꯃꯦꯠ ꯃꯁꯦꯟꯅꯦ, ꯆꯨꯝꯅ ꯇꯤꯟꯅꯕꯅꯦ꯫" "ꯑꯣ, ꯑꯗꯣ ꯇꯤꯟꯅꯔꯁꯨ ꯀꯥ ꯍꯦꯟꯅꯗꯤ ꯅꯛꯁꯤꯟꯅꯒꯅꯨ, ꯍꯥꯏꯗꯤ ꯂꯣꯏꯅꯒꯅꯨ ꯍꯥꯏꯕ꯫" ꯂꯥꯏꯖ ꯅꯣꯛꯐꯦꯠ ꯇꯧꯅ, "ꯌꯦꯁ ꯕꯣꯁ, ꯌꯦꯁ ꯕꯣꯁ, ꯕꯣꯁꯅ ꯍꯥꯏꯕ ꯂꯣꯏꯅ ꯌꯥꯖꯔꯒꯦ꯫" ꯇꯣꯝꯊꯤꯟ ꯅꯣꯛꯂꯒ, "ꯑꯗꯨꯅꯦꯕ, ꯑꯗꯣ ꯀꯩꯅꯣꯝ ꯍꯥꯏꯗꯣꯏꯅꯤ, ꯌꯥꯗꯕ ꯌꯥꯔꯣꯏꯀꯣ?" "ꯀꯩꯅꯣ, ꯀꯩ ꯋꯥꯅꯣ? ꯑꯗꯣ ꯑꯩꯕꯨ ꯗꯥꯝꯆꯥꯅ ꯍꯥꯏꯕ ꯋꯥꯗ ꯌꯥꯗꯕ ꯌꯥꯎꯈꯤꯕ꯭ꯔꯅꯦ?" ꯇꯣꯝꯊꯤꯟꯁꯨ ꯍꯥꯏꯔꯛꯏ, "ꯌꯥꯎꯗꯦ, ꯑꯗꯨ ꯑꯣꯏꯔꯁꯨ꯫" "ꯍꯣꯏ, ꯐꯔꯦ, ꯑꯗꯣ ꯍꯥꯏꯔꯣ꯫" "ꯅꯪ ꯍꯌꯦꯡ ꯑꯩꯈꯣꯏꯗ ꯆꯠꯁꯤ ꯍꯥꯏꯕ꯫" ꯂꯥꯏꯖ ꯏꯊꯛ ꯊꯛꯅ ꯃꯁꯥꯗꯨ, "ꯀꯔꯤꯅꯣ? ꯑꯁ, ꯑꯩ ꯉꯝꯃꯔꯣꯏ, ꯉꯝꯃꯔꯣꯏ, ꯑꯩ ꯉꯝꯃꯔꯣꯏ, ꯑꯩ ꯂꯨꯍꯣꯡꯈꯤꯔꯣꯏꯀꯣ꯫ ꯗꯥꯝꯆꯥ, ꯅꯪꯒꯤ ꯋꯥꯊꯤꯗꯣ ꯇꯧꯔꯛꯈꯤꯅꯨꯀꯣ꯫" "ꯋꯥꯊꯤ ꯅꯠꯇꯦ, ꯑꯩꯅ ꯍꯥꯏꯁꯦ ꯑꯁꯦꯡꯕꯅꯦ꯫" "ꯑꯁ, ꯀꯩꯅꯣ ꯑꯩ?" "ꯏꯃꯥꯅ ꯅꯪꯒ ꯑꯃꯨꯛꯇꯪ ꯎꯅꯅꯤꯡꯉꯦ ꯍꯥꯏꯌꯦ꯫ ꯑꯗꯨꯅ ꯏꯃꯥꯅ ꯍꯌꯦꯡꯁꯤ ꯅꯪ ꯑꯃꯨꯛꯇ ꯄꯨꯔꯛꯑꯣ, ꯃꯁꯛ ꯈꯪꯅꯒꯦ ꯍꯥꯏꯌꯦ꯫" ꯂꯥꯏꯖ ꯃꯊꯟꯇ ꯅꯣꯛꯅꯤꯡꯕ ꯐꯥꯎꯖꯔꯛꯏ꯫ ꯃꯥꯅ ꯈꯜꯂꯨꯔꯤꯗꯨꯒ ꯇꯣꯝꯊꯤꯟꯅ ꯍꯥꯏꯗꯣꯔꯛꯂꯤꯕ ꯋꯥꯗꯨꯒ꯫ ꯂꯥꯏꯖꯅ ꯈꯜꯂꯨꯔꯤꯗꯨꯅ ꯄꯨꯔꯥ ꯆꯦꯟꯗꯣꯔꯕꯒꯤ ꯃꯑꯣꯡꯅꯤ꯫ ꯇꯣꯝꯊꯤꯟꯗꯤ ꯆꯨꯝꯅꯈꯛ ꯍꯥꯏꯕꯒꯤ ꯋꯥꯗꯅꯤ꯫ ꯂꯥꯏꯖ ꯅꯣꯛꯊꯣꯔꯛꯏ꯫ "ꯑꯁ, ꯑꯩꯒꯤ ꯀꯣꯛꯁꯤꯁꯨꯕ ꯌꯥꯏꯍꯦ꯫" ꯇꯣꯝꯊꯤꯟꯁꯨ ꯒ꯭ꯌꯥꯟ ꯇꯥꯔꯗꯨꯅ, "ꯅꯪꯒꯤ ꯕ꯭ꯔꯦꯟ ꯌꯥꯝ ꯐꯝꯃꯜꯂꯤꯀꯣ꯫ ꯑꯩꯅ ꯍꯥꯏꯕꯗꯤ ꯆꯨꯝꯅꯅꯤ꯫ ꯑꯗꯨꯒ ꯅꯪꯀꯣ ꯑꯁꯦꯡꯕꯒꯤ ꯑꯣꯏꯅ꯫" ꯂꯥꯏꯖ ꯏꯀꯥꯏꯕꯣꯏ ꯀꯩꯕꯣꯏ, "ꯌꯥꯔꯦꯍꯦ, ꯗꯥꯝꯆꯥꯁꯤꯗꯤ꯫ ꯑꯩꯅ ꯈꯤꯇꯪ ꯍꯦꯛ ꯁꯣꯏꯕ ꯂꯥꯛꯄꯒ ꯌꯥꯔꯣꯏꯗꯧꯅꯤ꯫" "ꯌꯥꯔꯁꯤ, ꯌꯥꯔꯁꯤ꯫ ꯑꯗꯨ ꯌꯥꯗꯣꯏ ꯅꯠꯇ꯭ꯔꯣ?" "ꯌꯥꯏꯌꯦ꯫ ꯑꯩ ꯑꯩꯈꯣꯏ ꯃꯥꯗꯁꯨ ꯍꯥꯏꯒꯦ, ꯌꯥꯔꯛꯀꯅꯤꯌꯦ꯫ ꯑꯗꯣ ꯑꯩꯈꯣꯏ ꯃꯥꯒ ꯑꯣꯏꯅ ꯂꯥꯛꯀꯦ, ꯌꯥꯒꯗ꯭ꯔꯣ? ꯑꯩꯈꯣꯏ ꯃꯥꯒ ꯅꯣꯏ ꯃꯥꯒꯁꯨ ꯈꯪꯅꯍꯟꯅꯕ꯫" ꯍꯣꯏꯅꯦ, ꯑꯗꯨꯅ ꯐꯔꯅꯤꯅꯦ꯫ ꯌꯥꯔꯦ, ꯑꯗꯨꯃꯥꯏꯅ ꯇꯧꯔꯁꯤ꯫ ꯑꯗꯣ ꯅꯪ ꯐꯅꯦꯛ ꯁꯦꯠꯂꯒ ꯂꯥꯛꯎꯀꯣ꯫ ꯅꯅꯦꯝꯄꯣꯛꯇꯤ ꯅꯨꯄꯤꯅ ꯈꯣꯡꯒ꯭ꯔꯥꯎ ꯁꯦꯠꯄꯁꯤ ꯌꯥꯝꯅ ꯁꯥꯎꯖꯕꯅꯤ, ꯍꯩꯅꯗꯦ ꯍꯥꯏꯕꯅꯤ꯫ ꯑꯗꯨꯅ ꯐꯅꯦꯛ ꯐꯖꯕ ꯁꯦꯠꯂꯣ, ꯑꯗꯨꯒ ꯅꯁꯝ ꯑꯁꯥꯡꯕꯗꯨ ꯊꯥꯗꯣꯛꯂꯒ ꯂꯥꯛꯑꯣ꯫" ꯂꯥꯏꯖ ꯅꯣꯛꯂꯗꯨꯅ, "ꯍꯣꯏ, ꯂꯥꯛꯀꯦ, ꯂꯥꯛꯀꯦ꯫ ꯑꯗꯣ ꯅꯪ ꯂꯧꯕ ꯂꯥꯛꯇꯣꯏꯔꯥ?" "ꯑꯩ ꯂꯥꯛꯂꯁꯨ ꯑꯣꯏꯅ ꯂꯥꯛꯂꯒꯦ, ꯑꯗꯨꯅ ꯐꯔꯅꯤ꯫" "ꯍꯣꯏ꯫" ꯑꯅꯤꯗꯨ ꯋꯥꯔꯤ ꯁꯥꯟꯅ ꯁꯥꯟꯅꯅ ꯍꯟꯃꯤꯟꯅꯔꯛꯄꯗꯨꯅ ꯂꯥꯏꯖ ꯈꯣꯏ ꯌꯧꯔꯦ꯫ ꯂꯥꯏꯖ ꯀꯨꯝꯊꯗꯨꯅ, "ꯑꯗꯨꯗꯤ ꯕꯥꯏ ꯕꯥꯏ ꯀꯣ꯫" "ꯑꯗꯣ ꯍꯌꯦꯡ ꯀꯥꯎꯅꯤꯀꯣ?" "ꯍꯣꯏ, ꯀꯥꯎꯔꯦꯅ ꯈꯜꯂꯣ ꯗꯥꯝꯆꯥ꯫" ꯑꯁꯤ ꯍꯥꯏꯗꯨꯅ ꯅꯣꯛꯇꯨꯅ ꯆꯪꯈꯤ ꯂꯥꯏꯖꯗꯨ꯫ "ꯅꯪꯀꯣ ꯌꯥꯝ꯫" ꯇꯣꯝꯊꯤꯟꯁꯨ ꯃꯌꯨꯝꯗ ꯍꯟꯈ꯭ꯔꯦ꯫ ꯅꯨꯃꯤꯗꯥꯡꯒꯤ ꯆꯥꯛ ꯏꯁꯤꯡ ꯊꯣꯡꯅꯕ ꯃꯇꯝꯅꯤ꯫ ꯂꯥꯏꯖ ꯃꯃꯥꯒꯤ ꯃꯅꯥꯛꯇ ꯆꯪꯁꯤꯜꯂꯛꯇꯨꯅ, "ꯏꯃꯥ꯫" ꯍꯤꯌꯥꯏꯅꯨꯅ, "ꯀꯩꯅꯣ ꯕꯦꯝꯃ?" "ꯀꯩꯁꯨꯝ ꯅꯠꯇꯦ꯫ ꯑꯗꯣ ꯍꯌꯦꯡꯗꯣ꯫" "ꯍꯌꯦꯡ ꯀꯩꯗꯧꯔꯒꯦ?" "ꯀꯩꯝ ꯇꯧꯗꯦꯕ꯫ ꯑꯗꯣ ꯏꯕꯥꯅꯤ ꯑꯥꯗ ꯑꯝꯇ ꯆꯠꯂꯨꯁꯦ ꯍꯥꯏꯕ꯫ ꯂꯥꯛꯑꯣꯅ ꯃꯤꯅ ꯍꯥꯏꯔꯛꯄ꯫" "ꯀꯩꯅꯣ ꯍꯥꯏꯁꯦ? ꯀꯅꯥꯅꯅꯣꯅꯦ ꯍꯥꯏꯔꯛꯏ ꯃꯤꯗꯨꯕꯣ?" "ꯀꯩꯅꯣꯅ, ꯗꯥ ꯇꯣꯝꯊꯤꯟ, ꯗꯥ ꯇꯣꯝꯊꯤꯟꯅꯅꯦ꯫" "ꯃꯥꯗꯤ ꯀꯔꯤꯒꯤ?" "ꯃꯣꯏ ꯃꯃꯥꯅ ꯑꯩ ꯎꯅꯤꯡꯉꯦꯌꯦ, ꯁꯛ ꯈꯪꯅꯅꯤꯡꯉꯦꯌꯦ꯫ ꯑꯗꯨꯒꯤ, ꯑꯗꯨꯅ ꯏꯃꯥꯁꯨ꯫" "ꯑꯣ, ꯌꯥꯔꯦ, ꯌꯥꯔꯦ, ꯈꯪꯂꯦ꯫ ꯏꯃꯥ ꯚꯥꯞ ꯇꯥꯔꯦꯀꯣ, ꯏꯃꯥ ꯚꯥꯞ ꯇꯥꯔꯦ꯫ ꯀꯣꯛ ꯍꯦꯛ ꯆꯠꯊꯣꯛꯁꯤ ꯅꯥꯏꯗꯅ꯫" ꯂꯥꯏꯖꯗꯤ ꯃꯃꯥꯅꯒ ꯏꯔꯥꯡ ꯌꯥꯝ ꯇꯧꯏꯅ ꯆꯩꯔꯛꯀꯗ꯭ꯔꯥ ꯍꯥꯏꯅ ꯈꯜꯂꯨꯔꯒ, ꯑꯗꯨꯒꯤ ꯇꯥꯏꯑꯣꯟꯅꯅ ꯍꯤꯌꯥꯏꯅꯨꯅ ꯍꯥꯏꯔꯛꯂꯤꯕ ꯋꯥꯗꯨꯗ ꯂꯥꯏꯖꯗꯤ ꯍꯔꯥꯎꯅ, "ꯏꯃꯥ, ꯑꯗꯣ ꯅꯪ ꯄꯥꯕꯨꯡ꯫" ꯁꯠ ꯍꯤꯌꯥꯏꯅꯨꯅ, "ꯑꯁ, ꯅꯣꯏ ꯄꯥꯕꯨꯡꯕꯨꯗꯤ ꯑꯗꯨꯝ ꯑꯩꯅ ꯍꯥꯏꯕꯗ ꯌꯥꯔꯗꯧꯅꯤ, ꯀꯩꯁꯨꯝ ꯈꯜꯂꯨꯅꯨ ꯏꯆꯥꯁꯤꯗꯤ꯫" "ꯍꯣꯏ ꯏꯃꯥ꯫" ꯂꯥꯏꯖ ꯃꯥꯒꯤ ꯔꯨꯝꯗ ꯆꯪꯂꯛꯇꯨꯅ, "ꯀꯥꯟꯅꯗꯦ, ꯀꯣꯜ ꯑꯣꯏꯅ ꯇꯧꯁꯤꯟꯒꯦ꯫" ꯂꯥꯏꯖ ꯇꯣꯝꯊꯤꯜꯗ ꯀꯣꯜ ꯇꯧꯁꯤꯜꯂꯤ꯫ ꯇꯣꯝꯊꯤꯟꯁꯨ ꯁꯣꯝꯗ ꯃꯃꯥꯒ ꯋꯥꯔꯤ ꯁꯥꯟꯅꯔꯝꯕꯗꯒꯤ ꯀꯣꯜ ꯂꯥꯛꯄꯗꯨꯗ ꯁꯠ ꯄꯥꯏꯈꯠꯂꯤ꯫ "ꯍꯦꯜꯂꯣ꯫" "ꯇꯥꯏ, ꯀꯩ ꯍꯥꯏꯅꯔꯒꯦ ꯉꯁꯥꯏ ꯑꯩꯅ ꯍꯥꯏꯕꯗꯣ?" "ꯌꯥꯔꯦ, ꯑꯩꯈꯣꯏ ꯃꯥꯅ ꯍꯌꯦꯡ ꯂꯥꯛꯂꯅꯤ꯫" ꯇꯣꯝꯊꯤꯟ ꯍꯔꯥꯎꯅ ꯅꯣꯛꯐꯦꯠ ꯇꯧꯅ, "ꯑꯌꯥ, ꯑꯁꯦꯡꯕꯩꯔꯣ? ꯑꯁ, ꯂꯣꯏꯔꯦꯍꯦ, ꯍꯔꯥꯎꯕꯗ ꯑꯩ꯫ ꯑꯣ꯫ ꯃꯦꯝꯃꯅ, "ꯀꯩꯅꯣ, ꯀꯅꯥꯒꯅꯣ ꯅꯪꯅ ꯋꯥꯔꯤ ꯁꯥꯟꯅꯔꯤꯗꯨꯕꯣ?" ꯍꯣ, ꯅꯃꯧꯒꯅꯦ, ꯅꯃꯧ ꯅꯨꯄꯤꯒ꯫ ꯍꯩꯃꯥ, ꯑꯦ, ꯉꯥꯏꯈꯣꯅꯦꯍꯦ, ꯏꯃꯧꯒ ꯋꯥꯔꯤ ꯑꯃꯨꯛꯇ ꯁꯥꯟꯅꯍꯧꯒꯦꯅꯦ, ꯑꯃꯨꯛꯇ ꯄꯤꯔꯛꯑꯣ ꯐꯣꯟꯗꯣ꯫ ꯇꯣꯝꯊꯤꯟ ꯃꯃꯥꯗ ꯐꯣꯟꯗꯣ ꯄꯤ꯫ ꯃꯦꯝꯃꯅ, "ꯍꯜꯂꯣ, ꯕꯦꯝꯃ, ꯇꯥꯕ꯭ꯔꯣ?" ꯂꯥꯏꯖ ꯏꯀꯥꯏ ꯏꯀꯥꯏꯅ ꯇꯞꯂꯞꯅ, "ꯏꯃꯥ, ꯇꯥꯏꯌꯦ꯫" ꯀꯔꯤꯅꯣ, ꯑꯩꯒꯤ ꯏꯃꯧꯁꯤ ꯃꯁꯛꯀ ꯌꯥꯝꯅ ꯐꯖꯔꯝꯒꯗꯧꯕ ꯃꯥꯜꯂꯤ꯫ ꯏꯃꯧꯒꯤ ꯈꯣꯟꯖꯦꯜꯁꯤ ꯃꯤ ꯌꯥꯝꯅ ꯁꯨꯝꯍꯜꯂꯤ꯫ ꯑꯩ ꯏꯃꯧ ꯌꯥꯝꯅ ꯎꯅꯤꯡꯉꯤꯀꯣ꯫ ꯑꯁ, ꯏꯃꯥꯁꯤꯃ꯫ ꯍꯩꯃꯥ, ꯏꯀꯥꯏꯔꯤꯔꯣ ꯏꯃꯧꯒꯤꯁꯤꯕꯣ ꯑꯩꯉꯣꯟꯗ? ꯏꯀꯥꯏꯒꯅꯨ, ꯏꯀꯥꯏꯒꯅꯨ, ꯅꯃꯥꯗꯕꯨ꯫ ꯑꯗꯣ ꯍꯌꯦꯡ ꯂꯥꯛꯑꯣ ꯍꯥꯏꯕꯗꯣ ꯂꯥꯛꯑꯣꯀꯣ꯫ ꯏꯃꯥ, ꯂꯥꯛꯇꯣꯏꯅꯦ꯫ ꯑꯗꯨꯅꯤꯗꯅ꯫ ꯍꯣꯏ, ꯍꯣꯏ, ꯑꯗꯨꯗꯤ ꯐꯣꯟꯁꯤ ꯅꯣꯏ ꯗꯥꯝꯆꯥꯗ ꯄꯤꯈ꯭ꯔꯒꯦꯀꯣ꯫ ꯂꯥꯏꯖ ꯁꯣꯝꯗ ꯏꯀꯥꯏꯕꯅ ꯂꯣꯏꯔꯦ꯫ ꯃꯦꯝꯃꯅꯒ ꯅꯪ ꯗꯥꯝꯆꯥꯗ ꯀꯥꯏꯅ ꯍꯥꯏꯔꯛꯄꯗꯨꯗ꯫ ꯍꯣꯏ, ꯏꯃꯥ꯫ ꯃꯦꯝꯃ ꯐꯣꯟꯗꯨ ꯃꯆꯥꯗ ꯄꯤ꯫ ꯁꯦ, ꯁꯦ꯫ ꯇꯣꯝꯊꯤꯟ ꯃꯃꯥꯗꯒꯤ ꯐꯣꯟꯗꯨ ꯂꯧꯗꯨꯅ, "ꯇꯥꯕ꯭ꯔꯣ, ꯕꯦ?" ꯀꯩꯅꯣ? ꯀꯩꯅꯣ ꯑꯃꯨꯛ? ꯍꯧꯖꯤꯛ ꯏꯃꯥꯅ ꯅꯣꯏ ꯗꯥꯝꯆꯥ ꯀꯥꯏꯅ ꯍꯥꯏꯔꯛꯏꯗꯣ, ꯗꯥꯝꯆꯥꯅ ꯍꯥꯏꯗꯅ ꯈꯪꯂꯤ ꯅꯠꯇ꯭ꯔꯕ? ꯑꯦ, ꯆꯣꯍꯦ, ꯑꯩ ꯍꯥꯏꯗꯦꯀꯣ꯫ ꯑꯗꯨꯕꯨ ꯀꯃꯥꯏ ꯍꯥꯏꯗꯣꯏꯅꯣ ꯏꯃꯥꯗꯕꯣ? ꯌꯥꯔꯦ, ꯈꯪꯖꯔꯦ꯫ ꯗ꯭ꯔꯨꯕꯁꯥ ꯍꯥꯏꯁꯤꯅꯤ, ꯗ꯭ꯔꯨꯕꯁꯥ꯫ ꯌꯥꯔꯦꯗ, ꯅꯪꯕꯨ ꯑꯗꯨꯏ ꯁꯔꯨꯛ ꯊꯝꯂꯒꯦ꯫ ꯍꯣꯏ, ꯍꯣꯏ꯫ ꯑꯗꯣ ꯑꯩꯅ ꯍꯥꯏꯗꯣ ꯁꯦꯠꯂꯒ ꯂꯥꯛꯎꯀꯣ, ꯑꯃꯨꯛ ꯀꯥꯎꯅꯤ꯫ ꯑꯩ ꯑꯝꯇ ꯈꯪꯗꯦ ꯆꯣ꯫ ꯑꯁꯤ ꯍꯥꯏꯔꯒ ꯐꯣꯟꯗꯨ ꯁꯠ ꯀꯛꯈ꯭ꯔꯦ꯫ ꯑꯁ, ꯃꯁꯤ ꯅꯨꯄꯤꯁꯤꯕꯨ ꯑꯩꯕꯨ ꯀꯃꯥꯏꯅ ꯉꯥꯡꯅꯗꯣꯏꯅꯣ ꯇꯧꯔꯤꯁꯤꯕꯣ? ꯂꯥꯏꯖꯁꯨ ꯁꯣꯝꯗ ꯐꯣꯟꯗꯨ ꯊꯝꯈꯤꯕꯒ ꯃꯤꯡꯁꯦꯜ ꯃꯃꯥꯡꯗ ꯊꯣꯔꯛꯇꯨꯅ ꯃꯁꯝꯗꯨ ꯊꯥꯗꯣꯛꯏ꯫ ꯑꯗꯨꯒ ꯀꯌꯥꯝ ꯁꯥꯡꯂꯒꯦ ꯍꯥꯏꯅ ꯌꯦꯡꯖꯩ꯫ ꯁꯥꯡꯗꯤ ꯁꯥꯡꯉꯤꯍꯦ ꯑꯩꯒꯤ ꯁꯝꯁꯦ꯫ ꯅꯨꯃꯤꯠꯇꯨꯃꯗꯤ ꯑꯗꯨꯃꯛ ꯍꯧꯈ꯭ꯔꯦ꯫ ꯅꯣꯡꯉꯥꯜꯂꯦ, ꯂꯥꯏꯖꯁꯨ ꯇꯣꯝꯊꯤꯜꯈꯣꯏꯗ ꯆꯠꯅꯕ ꯍꯥꯏꯗꯨꯅ ꯂꯣꯏꯁꯤꯜꯂꯤ꯫ ꯂꯥꯏꯖ ꯇꯣꯝꯊꯤꯟꯅ ꯍꯥꯏꯔꯛꯄ ꯐꯤꯖꯣꯜꯗꯨꯃꯛ ꯁꯦꯠꯂꯤ꯫ ꯂꯣꯏꯁꯤꯟꯕ ꯂꯣꯏꯔꯕ ꯃꯇꯨꯡ ꯂꯥꯏꯖ ꯃꯃꯥꯒꯤ ꯃꯅꯥꯛꯇ ꯆꯪꯂꯛꯏ꯫ ꯂꯥꯏꯖꯅ, "ꯀꯩꯅꯣ ꯏꯃꯥ, ꯅꯪ ꯍꯧꯖꯤꯛꯐꯥꯎ? ꯑꯁ, ꯀꯩꯅꯣꯕ ꯏꯃꯥ ꯅꯪꯅ ꯈꯜꯂꯤꯗꯨꯕꯣ?" ꯍꯤꯌꯥꯏꯅꯨꯅ, "ꯍꯩ, ꯀꯔꯤꯅꯣ ꯄꯨꯡꯁꯤ ꯌꯥꯝꯅ ꯉꯜꯂꯤꯀꯣ? ꯍꯧꯖꯤꯛꯇꯒꯤ ꯍꯧꯅ ꯏꯔꯥꯡ ꯍꯧꯔꯕꯣ?" "ꯑꯁ, ꯀꯗꯥꯏꯗꯒꯤ ꯏꯔꯥꯡꯅꯣ ꯏꯃꯥ, ꯅꯪ ꯍꯥꯏꯗꯨꯕꯣ? ꯃꯤ ꯉꯟꯇꯥꯅ ꯂꯧꯕ ꯂꯥꯛꯀꯅꯤ ꯍꯥꯏꯔꯝꯕꯅꯤ꯫ ꯑꯗꯨꯒ ꯑꯁ, ꯏꯃꯥ ꯅꯪꯁꯤꯗꯤ꯫ ꯌꯥꯔꯦꯀꯣ, ꯅꯪ ꯇꯣꯛꯑꯣ꯫ ꯐꯤ ꯁꯦꯠꯆꯤꯟꯕꯕꯨ ꯀꯌꯥꯝ ꯀꯨꯏꯗꯧꯔꯤꯒꯦ? ꯑꯩ ꯑꯝꯇ ꯈꯪꯗꯦ꯫ ꯁꯠ ꯂꯣꯏꯁꯤꯜꯂꯣ꯫ ꯂꯥꯛꯑꯣ, ꯑꯩ ꯃꯄꯥꯟꯗ ꯂꯩꯔꯝꯂꯒꯦ꯫ ꯍꯣꯏ, ꯍꯣꯏ, ꯃꯁꯤꯗꯤꯕ꯫ ꯂꯥꯏꯖ ꯃꯄꯥꯟꯗ ꯊꯣꯛꯈ꯭ꯔꯦ꯫ ꯉꯁꯤꯗꯤ ꯂꯥꯏꯖ ꯃꯁꯥꯗꯨ ꯄꯪꯍꯥꯗ ꯍꯔꯥꯎꯖꯩ꯫ ꯋꯥꯈꯜꯒꯁꯤ ꯃꯑꯣꯡ ꯃꯑꯣꯡꯅꯤ ꯈꯜꯂꯤꯕ꯫ ꯉꯥꯏꯍꯥꯛꯀꯤ ꯃꯇꯨꯡ ꯇꯣꯝꯊꯤꯜ ꯂꯧꯕ ꯂꯥꯛꯏ꯫ ꯑꯣ, ꯂꯥꯛꯇꯤ ꯂꯥꯛꯂꯦꯗꯅ ꯙ꯭ꯔꯨꯕꯁꯥꯅ꯫ ꯑꯩꯗꯤ ꯂꯥꯛꯂꯔꯣꯏꯗꯕꯒ ꯃꯥꯜꯂꯨꯔꯦ꯫ ꯑꯁ, ꯂꯝꯕꯤꯗ ꯒꯥꯔꯤ ꯑꯃꯨꯛ ꯌꯥꯔꯛꯇꯗꯅ ꯇꯧ ꯂꯩꯔꯤꯅꯦ꯫ ꯇꯟꯖꯥ ꯌꯥꯝꯅ ꯈꯪꯕ ꯑꯩ ꯒꯥꯔꯤꯅꯦ꯫ ꯌꯥꯔꯦ꯫ ꯀꯩꯅꯣ ꯑꯩꯈꯣꯏ ꯃꯥꯗꯨꯕꯨ? ꯏꯃꯥ! ꯍꯣꯏ ꯏꯃꯥꯎ, ꯂꯣꯏꯗ꯭ꯔꯤꯕꯣ? ꯍꯤꯌꯥꯏꯅꯨꯁꯨ ꯔꯣꯂꯦꯛꯁꯀ ꯄꯨꯟꯅ ꯊꯣꯛꯂꯛꯏ꯫ ꯂꯥꯏꯖ ꯃꯄꯥ ꯌꯥꯎꯔꯛꯄꯗꯨꯗ ꯂꯥꯡꯂꯝꯕ ꯏꯁꯧꯒꯗꯨ ꯁ꯭ꯋꯥꯏ ꯃꯥꯡꯈ꯭ꯔꯦ꯫ ꯔꯣꯂꯦꯛꯁꯅ, "ꯍꯣꯏ, ꯅꯪ ꯂꯥꯛꯂꯕ ꯕꯨꯡꯉꯣ?" "ꯑꯧ, ꯄꯥꯕꯨꯡ꯫ ꯑꯗꯣ ꯄꯥꯕꯨꯡꯒꯗꯤ ꯑꯃꯨꯛ ꯀꯣꯟꯅ꯫" "ꯌꯥꯏꯗ, ꯌꯥꯏꯗ꯫" ꯍꯤꯌꯥꯏꯅꯨꯅ, "ꯕꯨꯡꯉꯣ, ꯆꯠꯅꯕ ꯇꯧꯔꯁꯤ꯫" ꯇꯣꯝꯊꯤꯟꯅ, "ꯍꯣꯏ, ꯏꯃꯥ꯫" ꯍꯤꯌꯥꯏꯅꯨꯒ ꯂꯥꯏꯖꯒꯗꯨ ꯒꯥꯔꯤꯗ ꯀꯥꯈ꯭ꯔꯦ꯫ ꯇꯣꯝꯊꯤꯟꯁꯨ ꯀꯥꯔꯛꯇꯨꯅ ꯒꯥꯔꯤ ꯁ꯭ꯇꯥꯔꯠ ꯇꯧꯏ꯫ "ꯄꯥꯕꯨꯡ, ꯑꯗꯨꯗꯤ ꯑꯩ ꯑꯃꯨꯛ꯫" "ꯍꯣꯏ, ꯍꯣꯏ, ꯅꯤꯡꯊꯤꯅ ꯆꯠꯂꯨꯀꯣ꯫" "ꯑꯧ, ꯄꯥꯕꯨꯡ꯫" ꯑꯁꯨꯝꯅ ꯃꯈꯣꯏ ꯇꯣꯝꯊꯤꯟꯈꯣꯏꯒꯤ ꯃꯌꯨꯝꯂꯣꯝꯗ ꯂꯥꯛꯂꯦ꯫ ꯇꯣꯝꯊꯤꯟꯒꯤ ꯃꯌꯨꯝ ꯌꯧꯔꯗꯨꯅ ꯒꯥꯔꯤꯗꯨ ꯈꯥꯝꯃꯤ꯫ ꯃꯊꯪ ꯃꯊꯪ ꯀꯨꯝꯊꯔꯛꯂꯤ꯫ ꯃꯦꯝꯃ ꯃꯥꯡꯒꯣꯟꯗ ꯂꯦꯞꯇꯨꯅ ꯂꯩꯔꯝꯕꯅꯤ ꯂꯥꯏꯖꯈꯣꯏ ꯂꯥꯛꯄꯗꯨꯗ꯫ ꯃꯦꯝꯃꯅ, "ꯏꯆꯥ ꯏꯃꯧ ꯂꯥꯛꯂꯦꯗꯅ꯫ ꯍꯩꯃꯥ, ꯏꯅꯥꯎꯁꯨ ꯌꯥꯎꯔꯛꯂꯦ꯫" ꯍꯤꯌꯥꯏꯅꯨ ꯅꯣꯛꯐꯦꯠ ꯇꯧꯅ, "ꯍꯣꯏ, ꯏꯅꯝꯃ꯫ ꯂꯥꯛꯑꯣ, ꯂꯥꯛꯑꯣ, ꯃꯅꯨꯡꯗ ꯆꯪꯂꯒ ꯆꯥꯛ ꯏꯁꯤꯡꯒ ꯉꯁꯥꯏꯅ ꯂꯣꯏꯔꯒ ꯂꯩꯔꯕꯅꯤ꯫ ꯃꯅꯨꯡꯗ ꯆꯪꯂꯁꯤ ꯂꯥꯛꯑꯣ, ꯏꯅꯥꯎ꯫" "ꯍꯣꯏ, ꯑꯗꯨꯅ ꯐꯔꯅꯤ, ꯏꯅꯝꯃ꯫" ꯃꯈꯣꯏ ꯄꯨꯂꯞ ꯃꯅꯨꯡꯂꯣꯝꯗ ꯆꯪꯂꯛꯏ꯫ ꯉꯥꯏꯍꯥꯛꯀꯤ ꯃꯇꯨꯡ ꯆꯥꯛ ꯏꯁꯤꯡ ꯇꯣꯛꯂꯕ ꯃꯇꯨꯡ ꯃꯈꯣꯏ ꯄꯨꯂꯞ ꯐꯝꯗꯨꯅ ꯋꯥꯔꯤ ꯁꯥꯟꯅꯔꯤ꯫ ꯃꯦꯝꯃꯅ, "ꯏꯅꯥꯎ, ꯑꯩꯗꯤ ꯈꯪꯗꯦꯀꯣ, ꯏꯅꯥꯎꯒꯤ ꯏꯆꯥꯅꯨꯄꯤꯁꯤ ꯏꯃꯧ ꯑꯣꯏꯖꯔꯗꯕꯅꯤ꯫" ꯍꯤꯌꯥꯏꯅꯨꯅ, "ꯍꯣꯏꯗ, ꯍꯣꯏꯗ, ꯑꯩꯒꯤ ꯋꯥꯗꯤ ꯌꯥꯔꯦ ꯏꯅꯝꯃ, ꯏꯅꯝꯃꯈꯣꯏꯅ ꯊꯣꯛꯄ ꯇꯧꯕꯤꯔꯣ꯫ ꯑꯉꯥꯡ ꯑꯅꯤꯗꯨꯁꯨ ꯃꯁꯥ ꯃꯁꯥꯅ ꯌꯥꯅꯔꯕꯅꯤꯅ꯫" ꯂꯥꯏꯖ ꯃꯃꯥꯗ ꯄꯩꯔꯞꯅ ꯂꯣꯟꯅ ꯌꯦꯡꯉꯛꯏ꯫ ꯑꯗꯨꯕꯨ ꯍꯤꯌꯥꯏꯅꯨꯗꯤ ꯍꯟꯅ ꯌꯦꯡꯂꯨꯗ꯭ꯔꯦ꯫ ꯁꯣꯝꯗ ꯂꯥꯏꯖ ꯐꯝꯂꯤꯕꯗꯨ ꯐꯝꯐꯝꯒ ꯑꯝꯇ ꯈꯪꯕꯖꯥꯠ ꯅꯠꯇꯦ ꯇꯧꯔꯤꯗꯨ꯫ ꯃꯥ ꯐꯨꯛ ꯍꯧꯒꯠꯂꯒ ꯆꯦꯟꯅꯤꯡꯕ ꯍꯥꯏꯕꯗꯨ ꯌꯧꯔꯦ꯫ ꯃꯦꯝꯃꯅ ꯂꯥꯏꯖꯒꯤ ꯃꯅꯥꯛꯇ ꯆꯪꯁꯤꯟꯗꯨꯅ ꯂꯥꯏꯖꯒꯤ ꯃꯀꯣꯛꯇ ꯅꯥꯟꯊꯗꯨꯅ, "ꯕꯦꯝꯃ, ꯅꯪ ꯌꯥꯔꯕ ꯅꯠꯇ꯭ꯔꯣ ꯏꯃꯥꯈꯣꯏ ꯃꯌꯥꯝꯅ ꯍꯥꯏꯁꯦ?" ꯂꯥꯏꯖꯅ, "ꯍꯣꯏ ꯏꯃꯥ, ꯑꯩ, ꯍꯣꯏ, ꯑꯩꯗꯤ ꯌꯥꯔꯦꯅ ꯂꯧꯔꯅꯤꯀꯣ ꯏꯃꯥꯗꯤ꯫" ꯃꯦꯝꯃ ꯑꯃꯨꯛ ꯍꯤꯌꯥꯏꯅꯨꯗ ꯌꯦꯡꯂꯛꯇꯨꯅ, "ꯏꯅꯥꯎ, ꯅꯨꯃꯤꯠ ꯑꯐꯕ ꯑꯃ ꯌꯦꯡꯂꯒ ꯍꯥꯏꯕ ꯍꯦꯛꯇ ꯊꯥꯔꯛꯑꯗꯕꯅꯤꯀꯣ꯫" ꯍꯤꯌꯥꯏꯅꯨꯅ, "ꯌꯥꯏ ꯏꯅꯝꯃ, ꯅꯅꯥꯎꯒꯤ ꯋꯥꯗꯤ꯫ ꯑꯗꯣ ꯑꯇꯩ ꯂꯥꯏꯔꯤ ꯃꯄꯥ ꯃꯄꯥꯁꯤꯡꯁꯤ ꯑꯃꯨꯛꯇ ꯃꯁꯛ ꯈꯪꯅꯍꯟꯈꯤꯁꯤ꯫ ꯑꯉꯥꯡ ꯑꯅꯤꯁꯤꯗꯤ ꯍꯥꯟꯅꯗꯒꯤ ꯍꯥꯟꯅ ꯑꯗꯨꯝ ꯂꯩꯖꯔꯦꯗꯅ꯫" ꯃꯦꯝꯃꯁꯨ ꯍꯥꯏꯔꯛꯏ, "ꯍꯣꯏ, ꯍꯣꯏ, ꯌꯥꯏꯌꯦ, ꯌꯥꯏꯌꯦ ꯏꯅꯥꯎ, ꯃꯄꯥ ꯃꯄꯥ ꯈꯪꯅꯍꯟꯕꯕꯨ ꯀꯣꯛ ꯑꯃꯨꯛ ꯃꯄꯥꯉꯩ ꯑꯃꯨꯛ ꯆꯥꯛꯀꯧꯔꯒ ꯂꯣꯏꯔꯦꯗꯅ꯫" ꯑꯁꯤ ꯍꯥꯏꯔꯒ ꯃꯈꯣꯏ ꯄꯨꯂꯞ ꯅꯣꯛꯏ꯫ ꯑꯗꯨꯅ ꯐꯔꯗ꯭ꯔꯥ? ꯃꯌꯥꯝꯗꯨ ꯍꯔꯥꯎ ꯍꯔꯥꯎ ꯅꯣꯛꯃꯤꯟꯅꯗꯨꯅ ꯋꯥꯔꯤ ꯋꯥꯇꯥꯏ ꯁꯥꯟꯅꯔꯕ ꯃꯇꯨꯡ ꯍꯤꯌꯥꯏꯅꯨꯒ ꯂꯥꯏꯖꯒꯁꯨ ꯍꯟꯈ꯭ꯔꯦ꯫ ꯂꯥꯏꯖ ꯃꯌꯨꯝ ꯍꯦꯛ ꯌꯧꯕꯒ ꯂꯥꯟ ꯍꯧꯔꯛꯏ꯫ ꯂꯥꯏꯖꯅ, "ꯀꯩꯅꯣꯕ ꯏꯃꯥ ꯅꯪꯅ ꯉꯁꯥꯏ ꯍꯥꯏꯔꯤ ꯃꯌꯥꯝꯗꯨꯕꯣ? ꯃꯤꯒꯤ ꯃꯥꯡꯗ ꯏꯃꯥ ꯅꯪꯅ ꯇꯧꯔꯤꯗꯨꯕꯣ?" "ꯀꯩꯅꯣꯅꯦ ꯕꯦꯝꯃ, ꯅꯪꯅ ꯍꯥꯏꯔꯤꯕ ꯃꯌꯥꯝꯗꯨꯕꯣ? ꯏꯃꯥ ꯒ꯭ꯌꯥꯟ ꯃꯝꯃꯦ, ꯀꯔꯤꯅꯣ?" "ꯑꯁ, ꯌꯥꯔꯦ ꯇꯣꯛꯑꯣ, ꯌꯥꯔꯦ, ꯂꯣꯏ ꯇꯣꯛꯑꯣ꯫ ꯑꯩꯗꯤꯕꯀꯣ ꯉꯁꯤ, ꯑꯁ!" ꯂꯥꯏꯖ ꯑꯁꯤ ꯍꯥꯏꯔꯝꯂꯒ ꯏꯃꯨꯡꯂꯣꯝꯗ ꯆꯪꯈ꯭ꯔꯦ꯫ "ꯀꯩꯅꯣꯅꯦ ꯃꯁꯤ ꯑꯉꯥꯡꯁꯤꯕꯣ? ꯉꯥꯡꯅꯕꯒ ꯉꯝꯖꯄꯣꯟꯇꯦꯗ ꯑꯩ꯫" ꯑꯁꯨꯝ ꯇꯧꯅ ꯅꯨꯃꯤꯠ ꯈꯔꯅꯤꯗꯤ ꯍꯧꯈ꯭ꯔꯦ꯫ ꯖꯦꯛꯇꯤ ꯂꯥꯏꯖꯕꯨ ꯊꯃꯣꯏ ꯁꯦꯡꯅ ꯅꯨꯡꯁꯤꯖꯔꯨꯕ ꯀꯧꯕꯅꯤꯅ ꯂꯥꯏꯖꯒꯤ ꯋꯥꯈꯜꯇꯕꯨ ꯈꯟꯗꯨꯅ ꯂꯩꯔꯤ꯫ ꯅꯨꯃꯤꯠꯇꯨꯁꯨ ꯖꯦꯛ ꯇꯨꯝꯊꯕꯗꯤ ꯌꯥꯗ, ꯑꯃꯗꯃꯨꯛ ꯆꯦꯞ, ꯑꯃꯗꯃꯨꯛ ꯑꯣꯟ ꯇꯧꯗꯨꯅ ꯂꯩꯔꯤ꯫ ꯖꯦꯛ ꯂꯥꯏꯖꯕꯨ ꯇꯞꯅ ꯃꯆꯤꯟꯗ ꯁꯣꯜꯂꯛꯏ꯫ "ꯂꯥꯏꯖ꯫" ꯖꯦꯛ ꯂꯥꯏꯖꯕꯨ ꯁꯣꯟꯖꯔꯒ ꯀꯞꯆꯔꯛꯏ꯫ "ꯂꯥꯏꯖ, ꯅꯪ ꯑꯩꯅꯗꯤ ꯌꯥꯝꯅ ꯅꯨꯡꯁꯤꯖꯕꯅꯤꯀꯣ꯫ ꯑꯗꯨꯕꯨ ꯑꯩꯅ ꯈꯔ ꯊꯦꯡꯈ꯭ꯔꯕ ꯃꯥꯜꯂꯦ ꯂꯥꯏꯖ꯫ ꯀꯩꯒꯨꯝꯕ ꯅꯪꯒ ꯅꯨꯡꯁꯤꯅꯔꯤꯕ ꯃꯤꯁꯛꯇꯨꯅ ꯅꯪꯕꯨ ꯃꯤꯔꯥꯏꯔꯛꯄ ꯃꯇꯝ, ꯅꯪꯒꯤꯗꯃꯛꯇ ꯑꯩꯅ ꯂꯦꯞꯇꯨꯅ ꯅꯪꯒꯤ ꯆꯪꯖꯐꯝ ꯊꯣꯡ ꯂꯥꯎꯅ ꯍꯥꯡꯗꯨꯅ ꯂꯩ ꯍꯥꯏꯕꯁꯤ, ꯁꯤꯃꯗꯤ ꯅꯪ ꯈꯪꯕꯤꯌꯨꯀꯣ ꯂꯥꯏꯖ꯫ ꯑꯩꯅ ꯅꯪ ꯅꯨꯡꯁꯤꯖꯕꯁꯤꯗꯤ ꯑꯗꯨꯃꯛ ꯈꯪꯕꯤꯗꯅ ꯃꯥꯡꯈꯒꯗ꯭ꯔꯥ? ꯂꯥꯏꯖ, ꯅꯪꯕꯨ ꯅꯨꯡꯁꯤꯕꯒꯤ ꯃꯐꯝꯗꯤ ꯑꯩꯒꯤ ꯊꯋꯥꯏꯁꯤꯒ ꯍꯛꯆꯥꯡꯁꯤꯒ ꯈꯥꯏꯅꯈ꯭ꯔ ꯐꯥꯎꯕ ꯅꯪꯕꯨ ꯑꯗꯨꯃꯛ ꯅꯨꯡꯁꯤꯒꯅꯤꯌꯦ ꯂꯥꯏꯖ꯫ I really love you, Laiza. ꯖꯦꯛ ꯅꯨꯡꯉꯥꯏꯇꯅ ꯃꯃꯤꯠꯇꯒꯤ ꯃꯄꯤ ꯇꯥꯅ ꯀꯞꯆꯔꯤ꯫ ꯑꯩꯅ ꯃꯤꯔꯥꯏꯕꯤꯈ꯭ꯔꯕꯤ, ꯃꯥꯒꯤ ꯅꯨꯡꯁꯤꯕꯕꯨ ꯏꯀꯥꯏ ꯈꯨꯝꯅꯕ ꯃꯥꯡꯍꯟꯈ꯭ꯔꯕꯤ, ꯏꯆꯝ ꯆꯝꯖꯕꯤ ꯇꯤꯅꯥ, ꯅꯪꯁꯨ ꯑꯁꯨꯝꯅ ꯋꯥꯔꯝꯒꯅꯤꯀꯣ꯫ ꯑꯩꯅ ꯅꯉꯣꯟꯗ ꯇꯧꯔꯨꯕꯒꯤ ꯃꯍꯩ ꯉꯁꯤꯗꯤ ꯑꯩꯅ ꯐꯪꯂꯤꯕꯁꯤ꯫ ꯃꯥꯅꯦ, ꯃꯗꯨꯒꯤ ꯃꯍꯩꯅꯦ, ꯑꯩ ꯈꯪꯉꯦ꯫ ꯃꯥꯅꯦ, ꯋꯥꯖꯧꯋꯣ, ꯅꯪꯗꯤ ꯀꯞꯆꯧꯋꯣ꯫ ꯍꯦ ꯄꯥꯡꯗꯕ ꯊꯃꯣꯏ ꯅꯪꯗꯤ꯫ ꯑꯁꯤ ꯍꯥꯏꯗꯨꯅ ꯃꯄꯤ ꯂꯦꯞꯄ ꯂꯩꯇꯅ ꯆꯦꯟꯊꯔꯛꯂꯤ꯫ ꯃꯇꯝꯅ ꯀꯅꯥꯕꯨꯁꯨ ꯉꯥꯏꯗꯦ꯫ ꯁꯨꯝ ꯍꯧꯈꯤ, ꯁꯨꯝ ꯍꯧꯈꯤ꯫ ꯍꯞꯇꯥ ꯑꯃ ꯍꯧꯈ꯭ꯔꯦ꯫ ꯇꯣꯝꯊꯤꯟꯈꯣꯏꯒꯤ ꯄꯥꯕꯨꯡꯒ ꯂꯥꯏꯖꯍꯣꯏꯒꯤ ꯄꯥꯕꯨꯡꯒꯁꯨ ꯁꯛꯈꯪ ꯃꯥꯏꯈꯪꯅꯍꯜꯂꯦ꯫ ꯑꯗꯨꯒ ꯂꯨꯍꯣꯡꯕꯒꯤ ꯅꯨꯃꯤꯠ ꯂꯦꯞꯅꯔꯁꯤ ꯍꯥꯏꯗꯅ ꯅꯨꯃꯤꯠ ꯊꯥꯅꯈ꯭ꯔꯦ꯫ ꯑꯃꯔꯣꯝꯗ ꯕꯣꯔꯤꯁꯀ ꯇꯤꯅꯥꯒꯁꯨ ꯅꯨꯡꯁꯤ ꯂꯝꯕꯤꯗ ꯃꯩ ꯆꯠꯈꯩ ꯅꯨꯡꯁꯤꯅꯔꯤ꯫ ꯁꯨꯔꯦꯁꯀ ꯆꯟꯕꯤꯒꯁꯨ ꯑꯗꯨ ꯃꯉꯥꯏ꯫ ꯅꯨꯃꯤꯠꯇꯨ ꯂꯥꯏꯖ ꯁ꯭ꯀꯨꯜ ꯆꯠꯅꯕ ꯍꯥꯏꯗꯅ ꯁꯣꯝꯗ ꯗ꯭ꯔꯦꯁ ꯂꯣꯏꯁꯤꯜꯂꯤ꯫ ꯂꯣꯏꯁꯤꯟꯕ ꯂꯣꯏꯔꯕ ꯇꯨꯡ ꯇꯣꯝꯊꯤꯟꯅ ꯂꯧꯕ ꯂꯥꯛꯇꯨꯅ ꯁ꯭ꯀꯨꯜꯗ ꯊꯤꯜꯂꯛꯂꯦ꯫ ꯂꯥꯏꯖꯅ, "ꯑꯗꯨꯗꯤ ꯆꯪꯈ꯭ꯔꯒꯦꯀꯣ, ꯗꯥꯝꯆꯥ꯫" "ꯑꯗꯣ ꯑꯩ ꯑꯗꯨꯝ ꯉꯥꯏꯔꯝꯃꯨꯀꯣ꯫" "ꯍꯣꯏ, ꯉꯥꯏꯔꯝꯒꯦ꯫" "ꯑꯗꯨꯅꯦꯕ꯫" ꯂꯥꯏꯖ ꯁ꯭ꯀꯨꯜ ꯃꯅꯨꯡꯗ ꯆꯪꯈ꯭ꯔꯦ, ꯇꯣꯝꯊꯤꯟꯁꯨ ꯍꯟꯈ꯭ꯔꯦ꯫ ꯂꯥꯏꯖꯗꯤ ꯖꯦꯛꯄꯨ ꯆꯨꯝꯅ ꯐ꯭ꯔꯦꯟ ꯑꯃ ꯑꯣꯏꯅ ꯈꯟꯕꯅꯤꯅ ꯀꯔꯤꯝꯇ ꯈꯟꯗꯦ, ꯃꯥꯅ ꯁ꯭ꯀꯨꯜ ꯂꯥꯛꯇꯕ ꯀꯥꯏꯗꯨ꯫ ꯂꯥꯏꯖꯒꯤ ꯕꯥꯔꯗꯦ ꯅꯣꯡꯉꯥꯟꯕꯗꯒꯤ ꯀꯔꯤ ꯇꯧꯔꯕꯅꯣ ꯈꯪꯗ꯭ꯔꯦ, ꯄꯥꯔꯤꯗꯨꯁꯨ ꯂꯥꯛꯈꯤꯗ꯭ꯔꯦ꯫ ꯖꯦꯛꯇꯤ ꯁꯣꯝꯗ ꯂꯥꯏꯖꯒꯤ ꯋꯥꯈꯜꯗ ꯇꯥꯎꯗꯨꯅ ꯂꯩꯔꯤꯉꯩ ꯁ꯭ꯀꯨꯜꯒ ꯀꯥꯅꯤ ꯍꯥꯏꯕ ꯃꯥ ꯇꯁꯦꯡꯅ ꯀꯥꯎꯔꯦ꯫ ꯄꯨꯡꯁꯤꯡ ꯁꯨꯝ ꯁꯨꯝ ꯍꯧꯖꯤꯟꯈꯤꯕꯅ ꯁ꯭ꯀꯨꯜ ꯁꯨꯇꯤꯁꯨ ꯊꯥꯔꯦ꯫ ꯔꯣꯁꯂꯤꯟꯅ, "ꯚꯥꯏ, ꯏꯕꯥꯅꯤ ꯄꯨꯂꯞ ꯆꯠꯈ꯭ꯔꯁꯤ, ꯅꯪ ꯅꯊꯟꯅ ꯂꯩꯍꯧꯕꯗꯣ ꯅꯨꯡꯉꯥꯏꯇꯤꯌꯦ꯫" ꯂꯥꯏꯖꯅ, "ꯀꯩꯁꯨꯝ ꯇꯧꯔꯣꯏ ꯚꯥꯏ, ꯀꯩꯝ ꯈꯜꯂꯨꯅꯨ꯫ ꯑꯩꯈꯣꯏ ꯗꯥꯝꯆꯥ ꯃꯪꯂꯥꯟꯒꯤ ꯍꯦꯔꯣꯗꯣ ꯂꯧꯕ ꯂꯥꯛꯀꯅꯤꯌꯦ꯫ ꯑꯗꯨꯅ ꯀꯩꯝ ꯈꯟꯗꯦꯕ꯫" ꯇꯧꯔꯤꯗꯨ ꯊꯥꯖꯈꯣꯏꯗꯤ ꯂꯣꯏꯅ ꯆꯠꯅꯈ꯭ꯔꯕꯅꯤ꯫ ꯁꯨꯞꯅꯇꯒꯤ ꯔꯣꯁꯂꯤꯟꯒ ꯃꯈꯣꯏꯅꯤ ꯈꯛꯇꯅꯤ꯫ ꯔꯣꯁꯂꯤꯟꯁꯨ ꯃꯄꯥ ꯉꯥꯏꯕꯒꯤ ꯂꯩꯔꯤꯕꯅꯤ꯫ ꯔꯣꯁꯂꯤꯟꯅ, "ꯑꯁ, ꯅꯪꯁꯤꯗꯤ ꯐꯥꯒꯤ ꯑꯃꯨꯛ ꯇꯥꯊꯣꯛꯑꯦ꯫ ꯂꯥꯎ, ꯑꯩꯈꯣꯏ ꯄꯥꯕꯨꯡꯒ ꯄꯨꯂꯞ ꯆꯠꯂꯁꯦ, ꯑꯗꯨꯒ ꯅꯪ ꯊꯤꯜꯂꯝꯃꯒꯦ ꯍꯥꯏꯕ꯫" ꯂꯥꯏꯖꯅ, "ꯌꯥꯅꯤ ꯍꯥꯏꯕꯅꯦꯃꯦ, ꯚꯥꯏ ꯃꯨꯁꯂꯤꯟ ꯅꯪꯕꯣ꯫" "ꯑꯁ, ꯄꯦꯜꯂꯦꯍꯦ꯫ ꯍꯣꯏ, ꯍꯣꯏ, ꯐꯔꯦ, ꯅꯪꯅ ꯌꯥꯗ꯭ꯔꯕꯅꯤꯅ꯫ ꯑꯁ, ꯑꯗꯣ ꯑꯩꯗꯤ ꯅꯪ ꯂꯩꯗꯤ ꯂꯩꯍꯧꯅꯤꯡꯍꯟꯗꯦꯍꯦ, ꯚꯥꯏ ꯎꯔꯣꯛ ꯅꯪ꯫" ꯂꯥꯏꯖ ꯅꯣꯛꯂꯒ, "ꯀꯩꯁꯨꯝ ꯇꯧꯔꯣꯏ ꯍꯥꯏꯕ, ꯅꯪ ꯑꯗꯨꯝ ꯐꯖꯅ ꯆꯠꯂꯣ꯫ ꯁꯦ, ꯕꯥꯏ ꯕꯥꯏ꯫" "ꯍꯣꯏ, ꯍꯣꯏ, ꯕꯥꯏ ꯕꯥꯏ꯫"